ꯑꯁꯂꯥꯃꯨ ꯑꯂꯥꯏꯀꯨꯝ꯫ ꯃꯦꯁꯥꯕ, ꯃꯤꯒꯤ ꯃꯤꯔꯟ ꯇꯣꯟꯕ ꯐꯅꯕ ꯗꯨꯑꯥ ꯑꯃ ꯍꯥꯏꯕꯤꯔꯛꯎ꯫ ꯃꯤꯒꯤ ꯃꯤꯔꯟ ꯇꯣꯟꯕ ꯐꯅꯕ ꯗꯨꯑꯥ ꯑꯃ ꯍꯥꯏꯕꯤꯔꯛꯎ꯫ ꯃꯁꯤꯒꯤ ꯃꯇꯥꯡꯗ ꯍꯗꯤꯁ ꯑꯃ ꯇꯤꯔꯃꯤꯖꯤ ꯁꯔꯤꯐꯇ ꯐꯪꯉꯤ꯫ ꯍꯖꯔꯠ ꯑꯂꯤ ꯔꯖꯤꯌꯜꯂꯥꯍꯨ ꯑꯟꯍꯨꯒꯤ ꯃꯅꯥꯛꯇ ꯒꯨꯂꯥꯝ ꯑꯃ ꯂꯥꯛꯂꯒ, "ꯑꯩ ꯃꯄꯨꯒꯤ, ꯍꯥꯏꯕꯗꯤ ꯃꯥꯒꯤ ꯑꯥꯀꯥ ꯑꯗꯨꯒꯤ, ꯃꯥꯒꯤ ꯃꯥꯂꯤꯛ ꯑꯗꯨꯒꯤ ꯄꯩꯁꯥ ꯁꯤꯡꯗꯣꯛꯄ ꯉꯝꯗ꯭ꯔꯦ, ꯄꯩꯁꯥ ꯄꯤꯊꯣꯛꯄ ꯉꯝꯗ꯭ꯔꯦ, ꯃꯇꯦꯡ ꯇꯧꯕꯤꯌꯨ" ꯍꯥꯏꯗꯅ ꯍꯥꯏꯔꯝꯃꯤ꯫ ꯃꯗꯨꯗ ꯍꯖꯔꯠ ꯑꯂꯤ ꯔꯖꯤꯌꯜꯂꯥꯍꯨ ꯑꯟꯍꯨꯅ, "ꯑꯩ ꯅꯍꯥꯛꯉꯣꯟꯗ ꯑꯜꯂꯥꯍꯒꯤ ꯅꯕꯤ ꯃꯨꯍꯝꯃꯗꯨꯔ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯅ ꯇꯝꯕꯤ ꯇꯥꯛꯄꯤꯔꯝꯕ ꯗꯨꯑꯥ ꯑꯃ ꯍꯥꯏꯒꯦ, ꯃꯗꯨꯒꯤ ꯗꯨꯑꯥ ꯑꯗꯨ ꯁꯣꯜꯂꯨ" ꯍꯥꯏꯗꯅ ꯍꯥꯏꯔꯝꯃꯤ꯫ ꯀꯔꯤꯒꯨꯝꯕ ꯗꯨꯑꯥ ꯑꯁꯤ ꯁꯣꯟꯕ ꯇꯥꯔꯕꯗꯤ, ꯖꯕꯂꯦ ꯁꯤꯔ, ꯁꯤꯔ ꯆꯤꯡꯃꯨꯛ ꯌꯥꯝꯅ ꯃꯤꯔꯟ ꯇꯣꯟꯕ ꯇꯥꯔꯕꯁꯨ, ꯑꯜꯂꯥꯍ ꯔꯕꯨꯜ ꯏꯖꯠꯅ ꯁꯤꯡꯗꯣꯛꯄꯤꯒꯅꯤ, ꯑꯜꯂꯥꯍ ꯔꯕꯨꯜ ꯏꯖꯠꯅ ꯁꯤꯡꯕꯗ ꯃꯇꯦꯡ ꯇꯧꯕꯤꯒꯅꯤ꯫ ꯗꯨꯑꯥ ꯑꯗꯨ ꯇꯥꯁꯤ, ꯃꯗꯨꯗꯤ, اللهم اكفني بحلالك عن حرامك وأغنني بفضلك عمن سواك. ꯑꯃꯨꯛꯀ ꯍꯟꯅ ꯍꯥꯏꯒꯦ꯫ اللهم اكفني بحلالك عن حرامك وأغنني بفضلك عمن سواك. ꯃꯁꯤꯒꯤ ꯗꯨꯑꯥ ꯑꯁꯤ ꯌꯥꯝꯅ ꯁꯣꯟꯒꯗꯕꯅꯤ, ꯃꯔꯨꯑꯣꯏꯅ ꯅꯃꯥꯖ ꯃꯇꯝ ꯃꯉꯥꯒꯤ ꯃꯇꯨꯡꯗ ꯌꯥꯝꯅ ꯁꯣꯟꯅꯕ ꯍꯣꯠꯅꯒꯗꯕꯅꯤ꯫ ꯑꯜꯂꯥꯍ ꯇꯥꯂꯥꯅ ꯁꯣꯟꯕ ꯉꯝꯍꯟꯕꯤꯕ ꯑꯣꯏꯁꯅꯨ, ꯑꯥꯃꯤꯟ ꯍꯥꯏꯁꯤ꯫ ꯃꯨꯁꯜꯃꯥꯟ ꯏꯆꯤꯟ ꯏꯅꯥꯎ ꯈꯨꯗꯤꯡꯃꯛꯇ ꯊꯨꯡꯍꯟꯅꯕ ꯍꯣꯠꯅꯁꯤ꯫ ꯌꯥꯝꯅ ꯃꯔꯨ ꯑꯣꯏꯕ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯃꯤꯔꯟ ꯇꯣꯟꯕꯗꯒꯤ ꯍꯤꯡꯅꯕ ꯑꯃꯁꯨꯡ ꯃꯤꯔꯟ ꯇꯣꯟꯕ ꯑꯗꯨ ꯁꯤꯡꯗꯣꯛꯄ ꯉꯝꯍꯟꯕꯤꯅꯕ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯇꯥꯛꯄꯤꯔꯝꯕ ꯌꯥꯝꯅ ꯀꯥꯟꯅꯕ ꯗꯨꯑꯥꯅꯤ꯫ ꯗꯤꯟꯒꯤ ꯋꯥꯐꯝ ꯑꯃ ꯃꯤꯌꯥꯝꯗ ꯊꯨꯡꯍꯟꯕ, ꯁꯦꯌꯔ ꯇꯧꯕ ꯁꯗꯀꯥꯅꯤ, ꯁꯋꯥꯕꯅꯤ꯫ ꯃꯔꯝ ꯑꯁꯤꯅ ꯏꯆꯤꯟ ꯏꯅꯥꯎ ꯈꯨꯗꯤꯡꯃꯛꯇ ꯊꯨꯡꯍꯜꯂꯒ ꯑꯩꯈꯣꯏꯁꯨ ꯁꯋꯥꯕ ꯇꯥꯅꯕ ꯍꯣꯠꯅꯁꯤ, ꯁꯦꯌꯔ ꯇꯧꯁꯤ꯫ ꯃꯨꯁꯜꯃꯥꯟ ꯏꯆꯤꯟ ꯏꯅꯥꯎ ꯈꯨꯗꯤꯡ